ꯐꯖꯩꯔꯥ꯫ ꯇꯥꯅꯤꯡꯗꯦꯍꯦ, ꯇꯥꯅꯤꯡꯗꯦꯍꯦ꯫ ꯅꯤꯡꯊꯤꯗ ꯐꯥꯎꯅꯔꯕ ꯅꯃꯥꯏꯗꯣ꯫ ꯌꯦꯔꯨꯝ ꯊꯣꯡꯕꯁꯦ ꯅꯍꯥꯟꯒꯩ ꯊꯣꯡꯕ ꯃꯥꯜꯂꯦ꯫ ꯑꯗꯨ ꯃꯨꯛꯕꯥꯡ ꯇꯧ ꯅꯨꯃꯤꯠꯇꯗꯤ ꯍꯥꯎꯍꯜꯂꯤ꯫ ꯍꯥꯏꯕꯗꯤ ꯁꯨꯃꯥꯏꯅ ꯁꯨꯃꯥꯏꯅ ꯑꯗꯨ ꯃꯊꯧ ꯇꯥꯏꯌꯦ꯫ ꯑꯗꯨ ꯂꯩꯔꯗꯤ ꯂꯣꯏ ꯐꯖꯩ, ꯂꯣꯏ ꯍꯥꯎꯋꯦ꯫ ꯑꯗꯨꯗꯣ ꯂꯩꯇꯕꯒꯤ, ꯃꯔꯥꯡ ꯀꯥ ꯂꯩꯇꯕꯒꯤ ꯅꯕꯦꯝꯃ ꯑꯩꯅ ꯂꯤꯛꯁꯤꯟꯕꯅꯤꯅꯦ ꯏꯕꯨꯡꯉꯣ꯫ ꯉꯝꯃꯗꯤ ꯐꯥꯖꯧ ꯊꯃꯣꯏꯒꯤ ꯇꯦꯂꯪꯒꯥ, ꯂꯪꯆꯥꯛꯇ ꯀꯤꯁꯤ ꯀꯤꯍꯧꯗꯅ ꯊꯥꯔꯕꯅꯤ꯫ ꯍꯦꯜꯂꯣ, ꯏꯆꯤꯟ ꯏꯅꯥꯎ ꯃꯌꯥꯝ, ꯃꯌꯥꯝ ꯄꯨꯝꯅꯃꯛ ꯀꯃꯥꯏ ꯀꯃꯥꯏ ꯇꯧꯅꯔꯤꯒꯦ? ꯉꯁꯤꯒꯤ ꯅꯨꯡꯁꯥ ꯈꯨꯁꯥꯁꯤꯗꯤ ꯍꯥꯏꯅ ꯀꯥꯟꯅꯗ꯭ꯔꯦꯀꯣ ꯃꯌꯥꯝ, ꯑꯁꯨꯛꯀꯤ ꯃꯇꯤꯛ ꯁꯥꯏ ꯉꯁꯤꯒꯤ ꯅꯨꯡꯁꯥꯁꯦ꯫ ꯑꯗꯣ ꯃꯌꯥꯝ, ꯑꯩꯁꯦ ꯁꯥꯕꯗꯨꯒ ꯍꯟꯗꯛ ꯅꯣꯡꯃ ꯅꯤꯅꯤꯁꯦ ꯚꯤꯗꯤꯑꯣ ꯅꯝꯕꯁꯨ ꯉꯝꯗ꯭ꯔꯦꯕꯀꯣ, ꯑꯗꯨꯗꯨꯒꯤ ꯉꯁꯤꯁꯨ ꯅꯝꯕ ꯉꯝꯗ꯭ꯔꯦ꯫ ꯑꯗꯣ ꯑꯩꯅꯅꯦ ꯍꯥꯟꯅꯒꯤ ꯑꯩꯒꯤ ꯃꯨꯛꯕꯥꯡ ꯇꯧꯈꯤꯕꯒꯤ ꯃꯨꯛꯕꯥꯡꯒꯤ ꯚꯤꯗꯤꯑꯣ ꯑꯃ ꯂꯩꯌꯦꯕꯀꯣ, ꯑꯗꯣ ꯈꯔꯗꯤ ꯀꯨꯏꯔꯦ꯫ ꯑꯗꯣ ꯑꯁꯤꯒꯤ ꯃꯨꯛꯕꯥꯡꯁꯦ ꯑꯩꯅ ꯉꯁꯤꯁꯦ ꯍꯥꯞꯆꯔꯛꯇꯣꯏꯅꯦꯕꯀꯣ꯫ ꯑꯗꯣ ꯃꯌꯥꯝꯗ ꯑꯩꯅ ꯍꯥꯏꯅꯤꯡꯉꯤꯁꯤꯅꯀꯣ, ꯑꯩꯒꯤ ꯉꯁꯤ, ꯑꯁꯤꯒꯤ ꯃꯨꯛꯕꯥꯡ, ꯑꯩꯅ ꯉꯁꯤ ꯍꯥꯄꯛꯇꯣꯔꯤꯕ ꯃꯨꯛꯕꯥꯡꯒꯤ ꯚꯤꯗꯤꯑꯣꯁꯦ ꯃꯄꯨꯡ ꯐꯥꯍꯧꯗ꯭ꯔꯦꯕꯀꯣ꯫ ꯕꯦꯛ ꯀꯦꯃꯦꯔꯥꯗꯒꯤ ꯀꯥꯞꯄ, ꯑꯗꯨꯒ ꯑꯩꯈꯣꯏꯅ ꯕꯦꯛ ꯀꯦꯃꯦꯔꯥꯗꯒꯤ ꯀꯥꯞꯄꯅꯤꯅ ꯑꯩꯈꯣꯏ ꯑꯕꯨꯡꯉꯣꯅ ꯑꯣꯟ ꯇꯧꯕꯤꯔꯝꯃꯒ ꯑꯕꯨꯡꯉꯣꯁꯨ ꯃꯄꯥꯟꯂꯣꯝꯗ ꯊꯣꯛꯈ꯭ꯔꯕꯀꯣ꯫ ꯑꯗꯨꯗꯨꯒꯤ ꯑꯩꯈꯣꯏꯅ ꯃꯤꯅꯤꯠ 7ꯃꯨꯛꯁꯦ ꯚꯤꯗꯤꯑꯣꯁꯦ ꯆꯠꯂꯝꯃꯒꯀꯣ, ꯃꯥꯗꯤ ꯃꯇꯣꯝꯇ ꯚꯤꯗꯤꯑꯣꯁꯦ ꯂꯦꯞꯈ꯭ꯔꯕꯖꯥꯠꯅꯦꯕ꯫ ꯑꯩꯈꯣꯏꯗꯤ ꯈꯪꯗ꯭ꯔꯕ꯫ ꯗꯥ ꯑꯩꯈꯣꯏꯕꯥꯅꯤꯅ ꯁꯣꯝꯗ ꯈꯗꯥꯡ ꯇꯧꯔꯒ ꯐꯥꯒꯤ ꯖꯣꯒꯥꯏ ꯇꯧꯔꯒ ꯃꯌꯥꯝꯗ ꯑꯦꯟꯇꯔꯇꯦꯟꯃꯦꯟ, ꯃꯌꯥꯝ ꯅꯣꯛꯅꯕꯒꯤ ꯍꯥꯏꯅꯀꯣ, ꯐꯥꯒꯤ ꯖꯣꯒꯥꯏ ꯇꯧꯅꯔ ꯈꯣꯠꯅꯔꯒ ꯐꯖꯅ ꯚꯤꯗꯤꯑꯣꯁꯦꯅꯦ ꯅꯝꯕꯅꯦꯕꯀꯣ꯫ ꯑꯗꯨꯒꯗꯤ ꯚꯤꯗꯤꯑꯣꯁꯦ ꯃꯤꯅꯤꯠ 7ꯀ ꯁꯦꯀꯦꯟ ꯀꯌꯥ ꯈꯪꯅꯣ ꯑꯗꯨ ꯈꯛꯇꯪ ꯆꯠꯂꯒꯀꯣ, ꯑꯇꯩꯗꯤ ꯑꯣꯐ ꯑꯣꯏꯅ ꯂꯩꯔꯝꯃꯦ, ꯅꯝꯃꯝꯗ꯭ꯔꯦꯀꯣ꯫ ꯌꯥꯝ ꯁꯥꯎꯅꯤꯡꯉꯦ꯫ ꯁꯥꯎꯅꯤꯡꯉꯒꯁꯨ ꯑꯩꯅ ꯚꯤꯗꯤꯑꯣꯁꯦ ꯀꯛꯊꯠꯈ꯭ꯔꯁꯤꯔꯥ ꯍꯥꯏꯅꯗꯤ ꯈꯟꯕꯅꯦꯕꯀꯣ꯫ ꯑꯗꯣ ꯑꯩꯈꯣꯏ ꯗꯥꯅ ꯌꯥꯗ꯭ꯔꯦ, ꯂꯩꯖꯁꯅꯨ, ꯑꯗꯨꯝ ꯃꯌꯥꯝꯗ ꯊꯥꯒꯠꯁꯤ ꯍꯥꯏꯅꯀꯣ꯫ ꯑꯗꯨꯝ ꯃꯌꯥꯝꯅ ꯑꯗꯨꯝ ꯌꯦꯡꯁꯤ, ꯁꯨꯛ ꯌꯥꯝ ꯌꯥꯝꯅ ꯋꯥꯅ ꯃꯨꯛꯕꯥꯡꯁꯦ ꯇꯧꯔꯒ ꯍꯣꯠꯅꯔꯒ ꯀꯔꯤꯒꯤ ꯊꯥꯒꯠꯂꯣꯏꯗꯣꯏꯅꯣ ꯍꯥꯏꯅꯀꯣ꯫ ꯑꯗꯨꯝ ꯃꯌꯥꯝ ꯋꯥꯔꯧꯕꯤꯕ ꯌꯥꯗꯦ꯫ ꯚꯤꯗꯤꯑꯣꯁꯦ ꯃꯇꯣꯝꯇ ꯂꯦꯞꯈꯤꯕꯅꯤꯅ ꯑꯩꯈꯣꯏꯁꯨ ꯎꯄꯥꯏ ꯂꯩꯇ ꯂꯩꯇꯅ ꯇꯧꯕꯅꯤ꯫ ꯑꯗꯣ ꯃꯌꯥꯝ ꯀꯣ, ꯃꯄꯨꯡ ꯐꯥꯗ꯭ꯔꯕ ꯑꯩꯒꯤ ꯉꯁꯤꯒꯤ ꯃꯨꯛꯕꯥꯡꯁꯦ ꯃꯌꯥꯝ ꯌꯦꯡꯃꯤꯟꯅꯁꯤꯀꯣ꯫ ꯑꯗꯨꯒ ꯑꯩꯅꯅꯦ, ꯌꯥꯝꯅ ꯍꯥꯏꯗꯤ ꯚꯤꯗꯤꯑꯣꯁꯦ ꯃꯤꯅꯤꯠꯁꯦ ꯌꯥꯝꯅ ꯇꯦꯟꯈ꯭ꯔꯦ ꯍꯥꯏꯅꯀꯣ, ꯑꯩꯅ ꯍꯥꯟꯅꯒꯤꯗꯨ, ꯁꯤꯁꯨ ꯍꯥꯟꯅꯒꯤ ꯑꯣꯏꯗꯣꯏꯅꯤꯀꯣ, ꯍꯥꯟꯅꯒꯤ ꯃꯨꯛꯕꯥꯡ ꯇꯧꯈꯤꯕꯒꯤ, ꯑꯩꯈꯣꯏꯒꯤ ꯃꯃꯥꯡꯗ ꯃꯨꯛꯕꯥꯡ ꯇꯧꯈꯤꯕꯗꯀꯣ, ꯆꯥꯕ ꯂꯣꯏꯔꯒ, ꯃꯨꯛꯕꯥꯡꯁꯦ ꯂꯣꯏꯔꯒ ꯀꯃꯥꯏꯅ ꯇꯧꯒꯦ ꯍꯥꯏꯅ ꯍꯥꯏꯕꯗꯣ, ꯑꯗꯨꯗꯣ ꯚꯤꯗꯤꯑꯣ ꯃꯇꯦꯛ ꯑꯃꯗꯨꯁꯨ ꯑꯗꯨꯝ ꯂꯧꯖꯍꯧꯔꯤꯑꯕꯀꯣ꯫ ꯀꯃꯥꯏꯅ ꯇꯧꯒꯦ ꯍꯥꯏꯕꯗꯣꯀꯣ, ꯆꯥꯕ ꯊꯛꯄꯁꯦ ꯂꯣꯏꯔꯒ ꯋꯥꯏꯗꯅ ꯃꯨꯛꯕꯥꯡ ꯇꯧꯕꯅꯤꯅ ꯃꯌꯥꯝꯒꯤ ꯃꯤꯠꯌꯦꯡꯗꯁꯨ, ꯃꯌꯥꯝꯅꯁꯨ ꯍꯥꯎꯅ ꯆꯥꯕꯒꯤ ꯃꯥꯟꯅꯕꯒꯤꯁꯨ ꯇꯧꯅ ꯆꯥꯕ ꯈꯣꯠꯄ ꯇꯧꯕꯅꯤꯅ ꯆꯥꯁꯜꯂꯒ ꯌꯥꯝ ꯋꯥꯕꯗꯣꯀꯣ꯫ ꯑꯗꯣ ꯑꯗꯨ ꯆꯥꯕꯗꯣ ꯂꯣꯏꯔꯕ ꯃꯇꯨꯡꯗ ꯀꯔꯤ ꯍꯥꯏꯅ ꯗꯥ ꯈꯣꯏꯕꯥꯅꯤꯁꯨ ꯑꯣꯏꯒꯦ ꯍꯥꯏꯕꯗꯣ, ꯑꯗꯨꯗꯨꯒꯤ ꯃꯇꯦꯛ ꯑꯃ ꯚꯤꯗꯤꯑꯣ ꯂꯧꯖꯍꯧꯔꯤ꯫ ꯑꯗꯨꯗꯨꯁꯨ ꯄꯨꯟꯁꯤꯜꯂꯒ ꯑꯣꯏꯅ ꯃꯌꯥꯝ ꯑꯗꯨꯝ ꯍꯥꯞꯆꯔꯒꯦ꯫ ꯑꯗꯣ ꯃꯌꯥꯝ ꯋꯥꯔꯧꯕꯤꯕ ꯌꯥꯗꯦ꯫ ꯑꯁꯤꯁꯦ ꯑꯣꯏꯅ ꯉꯁꯤꯒꯤꯁꯦ ꯃꯌꯥꯝ ꯑꯗꯨꯝ ꯌꯦꯡꯃꯤꯟꯅꯔꯁꯤꯀꯣ꯫ ꯑꯗꯨꯗꯤ ꯌꯦꯡꯃꯤꯟꯅꯔꯁꯤ꯫ ꯍꯦꯜꯂꯣ ꯏꯆꯤꯟ ꯏꯅꯥꯎ ꯃꯌꯥꯝ, ꯑꯍꯥꯟꯕꯃꯛꯇꯗ ꯃꯌꯥꯝ ꯄꯨꯝꯅꯃꯛꯄꯨ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯃꯌꯥꯝ ꯉꯁꯤꯁꯨ ꯃꯨꯛꯕꯥꯡ ꯑꯃꯒ ꯂꯣꯏꯅꯔꯒ ꯂꯥꯛꯑꯦ꯫ ꯈꯨꯠꯁꯥ ꯑꯃ ꯀꯣ ꯃꯌꯥꯝ, ꯁꯥꯕꯁꯤꯗꯁꯨ ꯃꯨꯛꯕꯥꯡꯁꯦ ꯄꯨꯔꯛꯏꯅꯦ꯫ ꯃꯌꯥꯝꯅ ꯃꯨꯛꯕꯥꯡ ꯌꯦꯡꯕ ꯅꯨꯡꯉꯥꯏ ꯍꯥꯏꯕꯗꯨꯗꯀꯣ꯫ ꯑꯗꯣ ꯉꯁꯤꯒꯤ ꯃꯨꯛꯕꯥꯡꯒꯤ ꯃꯊꯦꯜꯁꯦ ꯀꯩꯅꯣ ꯍꯥꯏꯕꯗ, ꯍꯩꯅꯥ ꯆꯝꯅ ꯊꯣꯡꯕꯀꯣ, ꯍꯩꯅꯥ ꯀꯥꯡꯁꯣꯏ ꯑꯃ ꯂꯩꯔꯦ, ꯑꯗꯨꯒ ꯎꯁꯣꯏꯒ ꯑꯗꯒꯤꯗꯤ ꯍꯋꯥꯏ ꯃꯁꯣꯔꯤꯒ ꯇꯧꯔꯒ ꯀꯪꯅ ꯑꯃ ꯃꯦꯠꯂꯦ, ꯑꯗꯨꯒ ꯆꯅꯥꯒ ꯏꯀꯥꯏꯊꯕꯤꯒ ꯑꯃ ꯉꯧꯔꯦ, ꯑꯗꯒꯤꯗꯤ ꯀꯣꯠꯅꯕꯒꯤꯗꯤ ꯌꯥꯝꯈ꯭ꯔꯦ꯫ ꯉꯁꯤ ꯀꯣꯠꯅꯕꯁꯤꯗꯤ ꯁꯦ, ꯂꯩꯈꯕꯥꯟ ꯃꯅꯥ, ꯃꯅꯤꯄꯨꯔꯒꯤ ꯏꯆꯤꯟ ꯏꯅꯥꯎꯁꯤꯡꯅ ꯂꯩꯈꯕꯥꯟ ꯃꯅꯥ ꯈꯪꯗꯦ ꯍꯥꯏꯕꯗꯣ ꯁꯤꯅꯤꯁꯦ꯫ ꯌꯥꯝ ꯍꯥꯎꯏꯀꯣ, ꯃꯅꯝꯁꯨ ꯌꯥꯝ ꯁꯥꯊꯤꯅ ꯅꯨꯡꯁꯤ꯫ ꯑꯗꯣ ꯑꯁꯤꯒꯤ ꯂꯩꯈꯕꯥꯟ ꯃꯅꯥꯁꯤꯁꯨ ꯀꯣꯠꯇꯣꯏꯅꯤ꯫ ꯑꯗꯨꯒ ꯁꯤꯗꯩꯁꯤꯗ ꯏꯀꯥꯏꯊꯕꯤ ꯂꯩꯔꯦ, ꯊꯕꯤ ꯂꯩꯔꯦ, ꯇꯤꯜꯍꯧ ꯂꯩꯔꯦ, ꯑꯗꯨꯒ ꯁꯤꯒꯀꯣ ꯅꯟꯁꯤꯟꯈ꯭ꯔꯦ꯫ ꯃꯊꯦꯜꯁꯦ ꯌꯥꯝꯕꯅꯤꯅꯀꯣ, ꯉꯥ ꯃꯆꯥ ꯑꯀꯨꯞꯄ ꯉꯥꯔꯤꯗꯣ ꯑꯗꯨꯗꯨꯃ ꯉꯧꯔꯦ, ꯀꯪꯅ ꯉꯧꯔꯦꯀꯣ꯫ ꯆꯥꯕ ꯍꯧꯔꯁꯤ, ꯌꯣꯡꯆꯥꯛꯁꯨ ꯌꯥꯎꯔꯦ꯫ ꯆꯥꯔꯒꯦ ꯃꯌꯥꯝ꯫ ꯌꯥꯝ ꯂꯥꯝꯃꯦꯀꯣ꯫ ꯁꯥꯕꯅꯤꯅ ꯁꯥ ꯉꯥꯗꯨꯗꯤ ꯀꯌꯥ ꯅꯨꯡꯉꯥꯏꯇ꯭ꯔꯦ, ꯁꯥꯕꯁꯨ ꯁꯨꯡꯆꯥ ꯆꯥꯅꯤꯡꯗꯦꯕꯀꯣ, ꯆꯥꯛꯁꯤꯐꯥꯎ ꯆꯥꯅꯤꯡꯗꯦ꯫ ꯑꯩꯗꯤ ꯎꯁꯣꯏꯁꯤꯗꯒꯤ ꯍꯥꯟꯅ ꯍꯧꯔꯒꯦ꯫ ꯑꯗꯨꯒ ꯁꯧꯒ꯭ꯔꯤ ꯃꯍꯤ, ꯀꯩꯅꯣ, ꯁꯧꯒ꯭ꯔꯤ ꯅꯠꯇꯦꯀꯣ, ꯍꯩꯅꯥ ꯃꯍꯤꯅꯤ꯫ ꯍꯩꯅꯥꯁꯦ ꯑꯣꯏꯅ ꯊꯛꯇꯣꯏꯅꯦ꯫ ꯍꯩꯅꯥ ꯀꯥꯡꯁꯣꯏ ꯍꯥꯎꯋꯦ ꯌꯥꯝꯅ꯫ ꯍꯟꯗꯛ ꯑꯍꯥꯟꯕ ꯆꯥꯗꯣꯏꯅꯦ, ꯍꯟꯗꯛ ꯆꯍꯤꯒꯤ ꯍꯩꯅꯥ ꯀꯥꯡꯁꯣꯏ꯫ ꯑꯩ ꯆꯥꯔꯦ꯫ ꯍꯥꯏꯔꯝꯗ꯭ꯔꯦ꯫ ꯋꯥ꯫ ꯋꯥ꯫ ꯀꯔꯤꯗ ꯁꯤꯡꯊꯥꯔꯨꯔꯅꯤ? ꯂꯩꯈꯃꯥꯟꯒꯤ ꯈꯨꯍꯥꯎ ꯂꯣꯏꯔꯦ꯫ ꯃꯍꯤ ꯊꯛꯀꯦ꯫ ꯍꯥꯎꯋꯦ꯫ ꯁꯤꯂꯞ ꯁꯤꯂꯞ ꯇꯧꯔꯒꯀꯣ꯫ ꯈꯨꯍꯥꯎ ꯑꯃ꯫ ꯅꯨꯡꯁꯥꯁꯦ ꯀꯩꯅꯣꯝ ꯑꯃꯅꯤ, ꯃꯑꯣꯡ ꯑꯃꯅꯤ꯫ ꯀꯃꯥꯏꯅ ꯇꯧꯗꯣꯏꯕ ꯈꯪꯗꯦ꯫ ꯃꯊꯦꯜ ꯃꯀꯣꯏ ꯌꯥꯝꯃꯜꯂꯁꯨ ꯀꯣꯛ ꯉꯥꯎꯋꯦ꯫ ꯑꯁꯤ ꯉꯥꯔꯤ ꯃꯀꯨꯞ ꯌꯥꯝ ꯍꯥꯎꯋꯦ꯫ ꯑꯩꯅ ꯂꯩꯊꯣꯔꯛꯄ ꯉꯥꯁꯦ, ꯉꯥꯔꯤꯁꯦ ꯁꯣꯏꯗꯦꯕ ꯑꯃꯨꯛ꯫ ꯑꯩꯅ ꯇꯧꯔꯛꯄꯁꯦ ꯍꯥꯎꯕ ꯍꯥꯏꯇꯥꯔꯦ꯫ ꯅꯪꯅ ꯂꯩꯔꯛꯏꯕꯣꯔꯦ? ꯑꯩꯅ ꯕꯖꯥꯔ, ꯁꯥꯔꯣ ꯕꯖꯥꯔꯗꯒꯤ, ꯁꯤꯜꯆꯔꯗꯒꯤ ꯂꯩꯔꯛꯑꯒ ꯀꯌꯥ ꯅꯨꯡꯉꯥꯏꯔꯤꯅꯣ ꯌꯦꯡꯉꯨꯅꯦ ꯃꯥꯅ꯫ ꯑꯩꯁꯨ ꯌꯥꯎꯏ꯫ ꯒꯥꯔꯤ ꯂꯣꯏ ꯊꯧꯏꯅꯤꯗ꯫ ꯇꯧꯕꯤꯔꯝꯃꯤꯕꯣ꯫ ꯅꯪꯅ ꯉꯥꯔꯤ ꯁꯤꯃꯁꯨ ꯐꯝ ꯂꯩꯍꯧꯔꯒ꯫ ꯑꯩꯅ ꯇꯥꯛꯈꯤꯕ ꯑꯗꯩ ꯉꯥꯔꯤꯗꯣ ꯂꯩꯔꯛꯑꯣ꯫ ꯈꯤꯇꯪ ꯂꯥꯟꯖꯔꯣ ꯏꯕꯦꯝꯃ꯫ ꯑꯉꯥꯡ ꯃꯆꯥ ꯑꯗꯨꯃꯥꯏꯅ꯫ ꯍꯧꯖꯤꯛ ꯈꯤꯇ ꯂꯥꯟꯖꯔꯣ꯫ ꯐꯠꯇ ꯐꯠꯇ ꯀꯟꯈ꯭ꯔꯦ꯫ ꯑꯐꯕꯁꯦ ꯃꯥ ꯌꯥꯝ ꯑꯣꯏꯖꯅꯤꯡꯉꯦꯕ꯫ ꯑꯐꯕ ꯇꯧꯕꯗꯤ ꯍꯩꯇꯕ꯫ ꯃꯤꯅ ꯇꯧꯔꯒꯅ ꯃꯅꯥꯅ ꯃꯥ ꯂꯧꯅꯤꯡꯕ꯫ ꯃꯌꯥꯝ, ꯑꯩꯈꯣꯏꯒꯤ ꯑꯦꯔꯤꯌꯥꯗ ꯅꯛꯅ ꯂꯩꯃꯤꯟꯅꯕ ꯏꯆꯤꯟ ꯏꯅꯥꯎꯁꯤꯡꯗ ꯌꯣꯡꯆꯥꯛ ꯃꯔꯨ ꯑꯐꯕ ꯑꯔꯤꯕ ꯂꯩꯔꯒꯗꯤ ꯇꯥꯛꯄꯤꯔꯛꯑꯣ꯫ ꯂꯩꯕ ꯂꯥꯛꯆꯒꯦ꯫ ꯑꯩꯅ ꯉꯁꯤ ꯌꯣꯡꯆꯥꯛ ꯂꯩꯔꯛꯄꯁꯤꯗꯤ ꯊꯣꯛ ꯁꯣꯏꯈ꯭ꯔꯦ꯫ ꯊꯣꯛ ꯆꯥꯔꯦ꯫ ꯑꯁꯤꯁꯤꯃꯗꯤ ꯊꯣꯛ ꯆꯥꯈ꯭ꯔꯦ꯫ ꯑꯇꯩꯗꯤ ꯆꯥꯗꯕ꯫ ꯃꯌꯥꯝ ꯌꯦꯡꯍꯜꯂꯛꯀꯦ ꯇꯞ ꯇꯞꯅ꯫ ꯃꯥꯅ ꯊꯣꯛ ꯆꯥꯗꯦ ꯍꯥꯏꯁꯦ꯫ ꯃꯥꯅ ꯂꯩꯔꯛꯄ ꯄꯣꯠ ꯑꯃꯠꯇ ꯂꯧꯕ ꯌꯥꯗꯦ꯫ ꯅꯍꯥꯟꯁꯨ ꯏꯀꯥꯏꯊꯕꯤ ꯂꯧꯔꯛꯄꯗꯅꯦ, ꯑꯩꯒ ꯃꯥꯒ ꯕꯖꯥꯔ ꯆꯠꯃꯤꯟꯅꯔꯤꯕꯀꯣ꯫ ꯏꯀꯥꯏꯊꯕꯤꯁꯦ ꯑꯩꯅ ꯁꯣꯝꯗ ꯅꯥꯀꯟꯗ ꯄꯣꯠ ꯑꯃ ꯂꯧꯔꯤꯉꯩꯗ ꯃꯥꯅ ꯏꯀꯥꯏꯊꯕꯤꯁꯦ ꯂꯧꯔꯕ꯫ ꯂꯧꯕꯁꯤꯗꯤ ꯏꯀꯥꯏꯊꯕꯤꯁꯦ, ꯑꯩꯈꯣꯏꯒꯤ ꯌꯣꯟꯕ ꯁꯤꯠꯇ꯭ꯔꯒ ꯑꯩꯈꯣꯏꯒꯤ ꯃꯅꯥꯒꯁꯦ ꯉꯥꯡꯁꯪ ꯉꯥꯡꯁꯜꯂꯒ ꯃꯆꯩꯒꯁꯦ ꯉꯥꯡꯂꯞ ꯇꯧꯔꯒꯀꯣ, ꯑꯗꯨꯃꯥꯏꯅ ꯂꯧꯔ ꯂꯩꯔꯝꯃꯤ꯫ ꯄꯦꯀꯤꯡ ꯇꯧꯅ ꯂꯣꯏ ꯂꯩꯔꯝꯃꯦ꯫ ꯑꯩꯅ ꯄꯨꯔꯥ ꯄꯣꯠꯇꯨꯗꯣ ꯂꯩꯔꯒ ꯆꯪꯕꯗꯀꯣ ꯄꯦꯀꯤꯡ ꯇꯧꯅ ꯈꯣꯠꯅ ꯂꯣꯏꯔꯝꯃꯦ꯫ ꯑꯗꯩꯗꯤ ꯑꯩꯅ ꯏꯀꯥꯏꯊꯕꯤꯁꯦ ꯀꯩꯅꯣꯅꯦ, ꯑꯁꯤ ꯏꯀꯥꯏꯊꯕꯤꯁꯤꯗꯤ ꯆꯥꯕ ꯌꯥꯔꯣꯏꯅꯦ ꯍꯥ ꯍꯥꯏꯔꯦ꯫ ꯑꯗꯣ ꯏꯀꯥꯏ ꯈꯥꯡꯗꯒꯤꯀꯣ ꯌꯣꯝꯁꯤꯟꯅ ꯂꯣꯏꯔꯕꯅꯤꯅ ꯑꯗꯨꯝ ꯄꯨꯔꯒ ꯂꯥꯛꯑꯦ꯫ ꯑꯗꯣ ꯉꯁꯤ ꯆꯅꯥꯒ ꯉꯧꯔꯤꯁꯤꯅꯦꯕ꯫ ꯑꯗꯣ ꯑꯁꯤꯁꯤꯗꯤꯀꯣ, ꯑꯁꯤꯒ ꯌꯥꯎꯔꯤꯕ ꯏꯀꯥꯏꯊꯕꯤ ꯑꯁꯤꯁꯤꯗꯤ ꯑꯩꯈꯣꯏ ꯏꯆꯦꯅ ꯄꯤꯖꯔꯛꯄꯅꯤꯀꯣ ꯑꯩꯈꯣꯏꯗ꯫ ꯑꯗꯨꯒ ꯑꯁꯤꯒ ꯆꯅꯥꯁꯤꯒ ꯉꯧꯔꯤꯁꯦ ꯄꯨꯔꯥ ꯉꯥꯡꯉꯦ ꯍꯥꯏꯕ꯫ ꯉꯔꯥꯡ ꯂꯩꯔꯛꯏꯅꯦ꯫ ꯑꯩ ꯑꯗꯨ ꯑꯩꯈꯣꯏ ꯌꯥꯔꯣꯏ꯫ ꯏꯀꯥꯏ ꯈꯥꯡꯗꯒꯤꯅ ꯂꯩꯔꯛꯄ ꯍꯥꯏꯇꯥꯔꯦ꯫ ꯇꯧꯔꯅꯨ, ꯇꯧꯔꯅꯨ, ꯁꯥ꯫ ꯃꯥꯅꯅꯦ ꯑꯐꯥꯎ ꯁꯥꯅꯅꯦ ꯃꯃꯥꯡꯒꯤ ꯕꯖꯥꯔ ꯁꯤꯡꯖꯜꯂꯝꯃꯦꯕ꯫ ꯂꯨꯄꯥ 100ꯒꯤ ꯏꯀꯥꯏ ꯍꯩꯃꯥ! ꯁꯤꯡꯉꯁꯨ ꯐꯠꯇꯕ ꯄꯣꯠꯇꯨꯗꯤ ꯀꯃꯥꯏꯅ ꯄꯨꯔꯛꯇꯣꯏꯅꯣ ꯗꯥ ꯅꯪꯕꯨ? ꯃꯤ ꯌꯣꯟꯗꯕ ꯁꯤꯠꯇꯕꯅꯤ ꯉꯔꯥꯡꯒꯤꯗꯣ꯫ ꯄꯦꯟꯅ ꯆꯥꯒꯦ ꯍꯩꯅꯥꯁꯦ꯫ ꯍꯥꯎꯋꯦ꯫ ꯅꯍꯥꯟꯗꯒꯤ ꯍꯩꯅꯥ ꯆꯥ ꯐꯪꯉꯛꯇꯕ ꯄꯦꯜꯂꯦ꯫ ꯅꯥꯗ ꯌꯦꯛꯇ꯭ꯔꯗꯤ ꯃꯊꯪ ꯆꯍꯤꯗ ꯍꯩꯅꯥ ꯕꯒꯥꯟ ꯑꯣꯏꯅ ꯊꯥꯔꯦ꯫ ꯀꯔꯤ? ꯁꯤꯅꯥꯔꯤ ꯑꯣꯏꯅ꯫ ꯊꯥꯔꯤꯁꯦ ꯍꯟꯗꯛꯁꯨ ꯏꯁꯤꯡ ꯏꯆꯥꯎꯅ ꯃꯨꯠꯈꯤꯅꯦ꯫ ꯑꯁ, ꯑꯩ ꯈꯣꯡ ꯄꯪꯊꯔꯛꯑꯦ ꯅꯪꯕꯣ꯫ ꯃꯌꯥꯝ, ꯃꯨꯛꯕꯥꯡ, ꯅꯍꯥꯟꯒꯤ ꯃꯨꯛꯕꯥꯡ ꯎꯔꯝꯒꯅꯤꯀꯣ꯫ ꯉꯁꯤꯒꯤꯁꯤꯅ ꯑꯩꯈꯣꯏ, ꯄꯛꯅꯔꯦꯕꯣ꯫ ꯉꯁꯤꯒꯤꯁꯤꯅ ꯑꯩꯈꯣꯏꯒꯤ ꯃꯨꯛꯕꯥꯡ ꯂꯣꯏꯔꯒ, ꯃꯨꯛꯕꯥꯡ ꯇꯧꯕ ꯂꯣꯏꯔꯒ, ꯀꯔꯝꯕ ꯀꯩ ꯀꯩ ꯃꯑꯣꯡꯗ ꯂꯩꯒꯦ, ꯀꯩ ꯐꯤꯕꯝꯗ ꯂꯩꯒꯦ ꯍꯥꯏꯕꯗꯣ, ꯃꯗꯨ ꯌꯦꯡꯍꯟꯒꯦ ꯇꯧꯕꯅꯤ ꯃꯌꯥꯝ꯫ ꯑꯗꯨꯅ ꯑꯩꯈꯣꯏꯅ ꯁꯨꯝ ꯃꯌꯥꯝꯅꯗꯤ ꯌꯥꯝ ꯀꯩꯅꯣ ꯑꯣꯏꯅ ꯌꯦꯡꯕꯤꯔꯝꯒꯅꯦꯕꯀꯣ, ꯍꯥꯏꯗꯤ ꯅꯨꯡꯁꯤꯕꯤꯗꯅ ꯁꯥꯎꯔꯝꯒꯅꯤ, ꯍꯪꯒꯣꯏꯅ ꯆꯥꯏ, ꯑꯗꯨ ꯑꯗꯨ ꯍꯥꯏꯕꯤꯔꯦꯕꯀꯣ꯫ ꯑꯗꯨ ꯌꯦꯡꯉꯨ, ꯇꯞ ꯇꯥꯏ ꯆꯥꯁꯤꯜꯂꯒ ꯌꯦꯡꯉꯨꯁꯦ꯫ ꯑꯩꯈꯣꯏꯒꯤ ꯈꯣꯡ ꯄꯪꯊꯔꯤꯅꯦ ꯑꯩꯁꯦ꯫ ꯇꯥꯇꯥ ꯊꯨꯟꯕꯒꯤ ꯋꯥꯕ ꯅꯠꯇꯦ, ꯈꯣꯡ ꯄꯪꯊꯈ꯭ꯔꯦꯕ꯫ ꯀꯩꯅꯣꯝꯗꯤ ꯁꯣꯏꯔꯦ ꯄꯣꯠꯁꯦ꯫ ꯈꯣꯡꯂ ꯈꯨꯠꯂ ꯄꯨꯛꯂ ꯁꯣꯏꯕꯗꯨꯅ ꯑꯁꯣꯏꯕ ꯑꯃꯗꯤ ꯌꯥꯏ, ꯁꯥꯏꯠ ꯏꯐꯦꯛ ꯑꯃꯗꯤ ꯑꯣꯏꯔꯦꯕ ꯄꯣꯠꯁꯦꯀꯣ꯫ ꯑꯗꯨꯅ ꯑꯩ ꯅꯠꯇꯦ, ꯃꯤ ꯅꯪꯕꯨ ꯂꯦꯡꯗꯒꯩ ꯁꯨꯃꯥꯏꯅ ꯐꯝꯖꯤꯟꯕꯗꯣ, ꯈꯣꯡꯅ ꯅꯟꯗꯅ ꯑꯗꯨꯅ ꯐꯝꯕꯗꯣ꯫ ꯑꯩꯈꯣꯏꯁꯨ ꯉꯁꯥꯏꯒꯤ ꯐꯖꯅ ꯀꯗꯥꯏꯗ ꯀꯔꯤ ꯁꯣꯏꯈꯤꯗꯒꯦꯅ ꯐꯖꯅ ꯆꯦꯛꯁꯤꯟꯗꯅ ꯈꯣꯠꯆꯤꯟꯗꯅ ꯍꯣꯠꯅꯖꯕ ꯃꯌꯥꯝ꯫ ꯑꯗꯣ ꯃꯌꯥꯝ ꯌꯦꯡꯉꯨꯁꯦ, ꯑꯩꯈꯣꯏ ꯒꯨꯗꯥꯝꯒꯁꯦ ꯌꯦꯡꯉꯨꯁꯦ꯫ ꯑꯗꯨ ꯁꯤꯗꯩꯗ ꯀꯥꯗꯅ ꯃꯁꯤ ꯃꯈꯥꯁꯤꯗꯤ ꯑꯗꯨꯝ ꯑꯔꯣꯏꯕꯤꯗ ꯗꯤꯡ ꯗꯤꯡ ꯂꯥꯎꯔꯦꯕꯀꯣ꯫ ꯃꯥꯁꯨ ꯑꯗꯨꯝ ꯃꯈꯣꯡ ꯃꯈꯨꯠ ꯇꯤꯡꯊꯣꯛꯇꯅ ꯐꯝꯗꯅ ꯂꯩꯔꯦ꯫ ꯑꯁ, ꯌꯥꯝ ꯋꯥꯏꯑꯦ꯫ ꯑꯩ ꯈꯣꯡꯁꯤꯅꯤ ꯋꯥꯔꯤꯁꯦꯀꯣ, ꯑꯩ ꯄꯨꯛ ꯋꯥꯕ ꯅꯠꯇꯦ꯫ ꯑꯩꯅ ꯆꯥꯛ ꯆꯥꯔꯤꯁꯦ ꯌꯥꯝꯗꯦꯕ, ꯈꯤꯇꯪꯗꯅꯦꯕ꯫ ꯑꯁ, ꯋꯥꯕꯖꯥꯠꯅꯤꯗ ꯌꯥꯝ꯫ ꯂꯣꯏꯁꯤꯜꯂꯣ, ꯕꯟ ꯇꯧꯁꯤꯜꯂꯣ, ꯌꯥꯝ ꯋꯥꯔꯦꯕ, ꯅꯪ ꯑꯝꯇ ꯂꯣꯏꯁꯤꯟꯕꯤꯌꯣꯕ ꯄꯣꯠ ꯆꯩ ꯃꯌꯥꯝꯗꯣ꯫ ꯑꯁꯦꯡꯕ ꯑꯩ ꯊꯣꯡ ꯊꯥꯛꯄꯒꯤ ꯍꯣꯠꯅꯕꯗ ꯑꯩꯅ ꯋꯥꯕꯁꯤꯗꯤ ꯍꯥꯏꯅ ꯑꯃꯨꯛ ꯀꯥꯟꯅꯗꯦ꯫ ꯑꯁꯦꯡꯕꯒꯤ ꯅꯪ ꯑꯗꯨꯃꯛ ꯁꯤꯕꯣꯏ ꯇꯧꯕꯤꯕ ꯌꯥꯔꯤ꯫ ꯁꯤꯗꯤ ꯂꯣꯏꯁꯤꯟꯕꯤꯔꯒꯦ꯫ ꯃꯇꯨꯡ ꯃꯅꯥꯎ ꯍꯥꯏꯔꯛꯄꯗꯤ ꯌꯥꯔꯦ꯫ ꯃꯇꯨꯡ ꯃꯅꯥꯎꯅ ꯀꯔꯤ? ꯑꯩ ꯅꯨꯄꯥꯅꯤꯅꯦ, ꯅꯨꯄꯥ꯫ I am a boy. ꯆꯥꯛ ꯆꯥꯔꯨꯅꯨ꯫ I am a man. ꯆꯥꯛ ꯆꯥꯔꯨꯅꯨ ꯑꯗꯨꯗꯤ ꯅꯨꯄꯥꯅꯦ ꯑꯩꯅ꯫ ꯅꯨꯄꯥꯅ ꯆꯥꯅꯕ꯭ꯔꯣ? ꯅꯨꯄꯥꯗꯤ ꯑꯀꯟꯕ ꯃꯤꯅꯤ꯫ ꯆꯥꯗ꯭ꯔꯁꯨ ꯌꯥꯕꯅꯤ꯫ I am a man. ꯑꯩꯈꯣꯏ ꯄꯥꯡꯒꯜ ꯁꯣꯟꯕꯤꯅꯤ, ꯆꯥꯔꯒ ꯑꯗꯨꯝ ꯇꯨꯝꯖꯒꯦ꯫ ꯅꯣꯏꯅ ꯄꯥꯡꯒꯜ ꯀꯟꯕꯅꯤ꯫ ꯆꯥꯛ ꯆꯥꯔꯨꯔꯣ꯫ ꯐꯖꯩꯗ ꯅꯤꯡꯊꯤꯔ꯫ ꯔꯟꯕꯤ ꯁꯅꯥ ꯆꯦꯜꯂꯝꯃꯅꯤ꯫ ꯃꯥꯒꯤ ꯃꯦꯀꯞꯇꯨ ꯐꯖꯩꯗ꯫ ꯇꯥꯅꯤꯡꯗꯦꯍꯦ, ꯇꯥꯅꯤꯡꯗꯦꯍꯦ꯫ ꯅꯤꯡꯊꯤꯗ ꯐꯥꯎꯅꯔꯕ ꯅꯃꯥꯏꯗꯣ ꯃꯥꯏꯗ ꯊꯥꯔꯤꯕ ꯃꯦꯀꯞ ꯃꯥ ꯑꯗꯨꯝ ꯏꯁꯩ ꯁꯛ ꯂꯩꯗ꯭ꯔꯕꯅꯤꯁꯦ, ꯑꯩꯅ ꯑꯗꯨꯝ ꯍꯣꯠꯅꯕ꯫ ꯃꯆꯦꯠ ꯃꯆꯦꯠ ꯀꯦꯜꯂꯛꯄ ꯐꯖꯩꯗ ꯅꯤꯡꯊꯤꯗ ꯐꯥꯎꯅꯔꯕ ꯅꯃꯥꯏꯗꯣ꯫ ꯍꯥꯎꯋꯦ꯫ ꯊꯃꯝꯕ ꯏꯍꯤꯡꯗ, ꯊꯃꯝꯕ ꯏꯍꯤꯡꯗ ꯀꯅꯥ ꯎꯗꯅ ꯇꯥꯅꯤꯡꯗꯦ꯫ ꯅꯊꯣꯝꯗ ꯆꯠꯂꯤꯕ? ꯀꯔꯤꯒꯤꯗꯤ ꯊꯃꯝꯕ ꯏꯍꯤꯡꯗꯨꯕꯨ ꯀꯅꯥ ꯀꯔꯤꯒꯤ ꯆꯠꯂꯤꯕ? ꯇꯣꯁ ꯄꯥꯏꯔ ꯆꯠꯄ ꯌꯥꯗ꯭ꯔꯣ? ꯑꯩ ꯀꯩꯅꯣ ꯊꯝꯃꯒꯦ, ꯁꯧꯒ꯭ꯔꯤ, ꯌꯦꯔꯨꯝ ꯊꯣꯡꯕꯁꯦ ꯊꯝꯃꯒꯦꯗ꯫ ꯃꯌꯥꯝ ꯌꯦꯡꯕꯤꯌꯨ, ꯁꯤꯗ ꯃꯨꯛꯕꯥꯡ ꯂꯣꯏꯁꯤꯜꯂꯛꯄꯒꯤ ꯐꯤꯕꯝ꯫ ꯑꯩ ꯃꯥꯡꯗ ꯄꯨꯁꯟꯕꯤꯔꯤꯁꯦ ꯀꯔꯤ ꯍꯥꯏꯅꯣ? ꯅꯪꯒꯤ ꯁꯔꯨꯛ꯫ ꯑꯩ ꯂꯨꯈꯥꯛ ꯁꯦꯡꯖꯔꯣꯏ, ꯂꯣꯏꯖꯔꯦ, ꯑꯗꯨ ꯅꯪ ꯁꯔꯨꯛ꯫ ꯅꯪꯅ ꯆꯥꯕꯒꯤ ꯂꯨꯈꯥꯛꯇꯨꯕꯨꯗꯤ ꯅꯪ ꯁꯦꯡꯕ ꯌꯥꯏꯗꯅ꯫ Okay, okay, my darling, okay. ꯑꯗꯨꯐꯥꯎ ꯇꯧꯗ꯭ꯔꯗꯤ ꯈꯪꯉꯨ꯫ Okay, my dear. ꯆꯠꯄꯤꯈꯤꯅꯤ꯫ ꯎꯏꯕ꯫ ꯅꯔꯥꯏꯕꯛ ꯐꯩ꯫ ꯊꯣꯡ ꯊꯥꯛꯇꯅ ꯄꯤꯖꯗꯅ ꯂꯩꯔꯤꯁꯦ ꯈꯪꯉꯕ? ꯐꯖꯩꯗ ꯅꯤꯡꯊꯤꯅ꯫ ꯋꯥꯔꯦ, ꯇꯨꯝꯅꯤꯡꯉꯦ꯫ ꯉꯁꯤ ꯀꯥꯏꯔꯕ ꯊꯃꯣꯏꯁꯦ ꯄꯨꯕ ꯉꯝꯗ꯭ꯔꯦ꯫ ꯑꯗꯨꯅ ꯃꯆꯥ ꯑꯃ ꯂꯧꯖꯔꯣ꯫ ꯆꯦꯁ꯫ ꯆꯦꯁ, ꯆꯦꯁ꯫ ꯁ꯭ꯂꯦꯠ ꯂꯥꯎ ꯀꯥꯏꯈ꯭ꯔꯗꯤ ꯐꯖꯅꯤ꯫ ꯒꯠ, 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 ꯒꯠ꯫ ꯑꯩ ꯉꯥꯎꯕ ꯉꯥꯏ ꯉꯥꯎ꯫ ꯑꯩ, ꯂꯨꯋꯥꯏꯅꯂꯣ꯫ ꯕꯦꯕꯤ꯫ ꯑꯕꯣ꯫ ꯍꯨꯏꯗ ꯀꯥꯏꯗ ꯐꯔꯦ꯫ ꯖꯧꯋꯦ ꯅꯪ꯫ ꯁꯣꯔꯤ ꯃꯌꯥꯝ꯫ ꯇꯜꯂꯦ, ꯏꯀꯥꯏꯖꯩ꯫ ꯁꯤ ꯌꯦꯔꯨꯝ ꯊꯣꯡꯕꯁꯦ ꯅꯥꯏ ꯊꯣꯡꯕ ꯃꯥꯜꯂꯦ꯫ ꯑꯗꯨ ꯃꯨꯛꯕꯥꯡ ꯇꯧ ꯅꯨꯃꯤꯠꯁꯦ ꯍꯥꯎꯍꯜꯂꯤ꯫ ꯑꯗꯨ ꯀꯩꯁꯨꯝꯒꯤ ꯅꯠꯇꯦ, ꯁꯤ ꯂꯩꯇꯕꯒꯤ ꯑꯩꯅ ꯑꯗꯨꯝ ꯂꯤꯁꯤꯟꯕ꯫ ꯑꯗꯨꯅꯅꯦ꯫ ꯁꯤ ꯍꯥꯏꯕ ꯁꯤ꯫ ꯍꯥꯏꯕꯗꯤ ꯁꯨꯃꯥꯏꯅ ꯁꯨꯃꯥꯏꯅ ꯑꯗꯨ ꯃꯊꯧ ꯇꯥꯏꯌꯦ꯫ ꯑꯗꯨ ꯂꯩꯔꯗꯤ ꯂꯣꯏ ꯐꯖꯩ, ꯂꯣꯏ ꯍꯥꯎꯋꯦ꯫ ꯑꯗꯨꯗꯣ ꯂꯩꯇꯕꯒꯤ, ꯃꯔꯥꯡ ꯀꯥꯏ ꯂꯩꯇꯕꯒꯤ ꯅꯕꯦꯝꯃ ꯑꯩꯅ ꯂꯤꯛꯁꯤꯟꯕꯅꯤꯅꯦ ꯏꯕꯨꯡꯉꯣ꯫ ꯑꯩ ꯉꯝꯃꯔꯣꯏ, ꯀꯥꯏꯗꯩ ꯉꯝꯃꯣꯏ꯫ ꯑꯩ ꯈꯜꯂꯦꯕ, ꯑꯩ ꯅꯍꯥꯟꯗꯩ ꯈꯜꯂꯦꯕ꯫ ꯑꯩ ꯅꯍꯥꯟꯗꯩ ꯈꯜꯂꯤꯕꯁꯦ ꯑꯩ ꯀꯩꯅꯣꯝꯗꯤ ꯋꯥꯠꯂꯦ, ꯀꯩꯅꯣꯝꯗꯤ ꯋꯥꯠꯂꯦ ꯈꯜꯂꯦꯕ꯫ ꯃꯥꯗꯤ ꯃꯥ ꯊꯨꯝ ꯐꯥꯎꯗ ꯃꯈꯥꯏ ꯈꯔ ꯍꯥꯞꯄꯝꯃꯤ꯫ ꯑꯗꯨꯝ ꯊꯨꯝ ꯃꯁꯤꯡ ꯊꯤꯔꯒ ꯍꯥꯞꯄꯤ꯫ ꯌꯥꯔꯦꯍꯦ꯫ ꯍꯧꯒꯠꯂꯁꯤ, ꯈꯨꯠ ꯁꯥꯁꯦ ꯒꯔ ꯒꯔ ꯂꯥꯎ ꯀꯪꯉꯦꯃꯤ ꯅꯪꯕꯣ꯫ ꯊꯣꯏꯕꯤ! ꯍꯨꯔꯥꯟꯅꯕꯗꯣ ꯈꯔ ꯄꯥꯏꯔꯣ ꯍꯥꯏꯕ꯫ ꯅꯈꯨꯠꯇꯣ ꯆꯥꯛꯈꯤꯡ ꯀꯥꯏ ꯍꯥꯏꯕ ꯅꯠꯇ꯭ꯔꯣ? ꯍꯥꯀꯠꯆꯕ ꯅꯨꯡꯉꯥꯏꯕ꯫ ꯑꯣ, ꯈꯔ ꯈꯔ ꯂꯥꯎ ꯇꯛꯈꯥꯏ꯫ ꯅꯪꯒꯤ ꯍꯣꯠꯄꯤꯔꯛꯀꯦꯗ, ꯅꯪꯒ ꯍꯨꯃꯥꯡ ꯌꯥꯝ ꯊꯣꯡꯗꯥꯏ ꯅꯪꯒꯤ꯫ ꯊꯨꯝꯕ꯭ꯔꯥ ꯈꯥꯕ꯭ꯔꯥ? ꯏꯁꯤꯡꯅꯤꯅꯅꯦ, ꯆꯞ ꯆꯥꯅ ꯉꯥꯎ꯫ Thank you. Thank you, my ꯕꯤꯇꯤꯌꯥ꯫ ꯐꯖꯩꯔ, ꯅꯤꯡꯊꯤꯔ꯫ ꯀꯣꯕꯤ ꯑꯃ ꯄꯥꯏ ꯂꯩ꯫ तुम हमको ꯌꯥꯝ ꯎꯁꯤꯠꯇ ꯀꯣꯕꯤ ꯑꯃ ꯄꯥꯏ ꯂꯩ꯫ बड़े नसीबों से चुराया है मैंने किस्मत की लकीरों से। ꯁꯛꯂꯣꯏꯁꯦ꯫ मिले हो तुम हमको बड़े नसीबों से, चुराया है मैंने किस्मत की लकीरों से। ꯑꯩꯗꯤ ꯅꯨꯄꯥꯗ ꯈꯪꯗꯦ꯫ तेरी मोहब्बत से सांसें मिली हैं, सदा रहना दिल में करीब होके। मिले हो तुम हमको बड़े नसीबों से, चुराया है मैंने किस्मत की लकीरों से। ꯍꯥꯏꯒꯨꯝꯃꯗꯅ ꯈꯨꯠꯁꯦ ꯆꯥꯛꯈꯤꯡ ꯀꯥꯔꯦ꯫ ꯍꯧꯒꯠꯂꯣꯃꯤ ꯅꯪꯕꯣ꯫ ꯑꯩ ꯆꯥꯎꯈꯠꯄ ꯏꯀꯥꯏꯔꯦ꯫ ꯁꯅꯥꯕꯤ ꯁꯤꯂꯤꯡ ꯐꯦꯟ ꯀꯩꯅꯣ ꯃꯊꯛꯀꯤ ꯊꯥꯎꯖꯥꯎ ꯉꯥꯛꯇꯪ ꯉꯥꯏ ꯐꯝꯈꯤꯒꯦ, ꯑꯩ ꯋꯥꯏ꯫ ꯆꯥꯛ ꯂꯣꯏꯁꯜꯂꯁꯦ, ꯑꯩ ꯑꯁꯦꯡꯕꯩ ꯇꯨꯝꯅꯤꯡꯕꯅ ꯂꯣꯏꯔꯦꯕ ꯑꯩ꯫ ꯆꯥꯔꯤꯕ ꯃꯌꯥꯝꯁꯤ ꯎꯕꯗ, ꯑꯗꯨ ꯅꯠꯇꯦ, ꯃꯊꯛꯀꯤꯗꯣ, ꯌꯦꯁ꯫ ꯅꯪꯒꯤ ꯐꯣꯟꯁꯦ ꯄꯤꯔꯛꯑꯣ꯫ ꯍꯣ, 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 ꯍꯣ꯫